ꯂꯝꯗꯦꯡꯗ ꯂꯩꯕ ꯏꯃꯥ ꯂꯥꯏꯈꯨꯔꯦꯝꯕꯤ ꯏꯃꯥꯒꯤ ꯆꯍꯤꯒꯤ ꯑꯣꯏꯕ ꯍꯔꯥꯎꯕꯒꯤ ꯊꯧꯔꯝ ꯇꯧꯔꯤꯉꯩ ꯃꯇꯝꯗ ꯐꯠꯇ ꯍꯥꯎꯗꯤꯁꯤꯡ ꯊꯥꯗꯕ ꯐꯠꯇꯦ ꯍꯥꯏꯕ ꯋꯥꯐꯝ ꯂꯝꯗꯦꯡꯒꯤ ꯑꯍꯜ ꯂꯃꯟꯁꯤꯡꯅ ꯊꯝꯕꯤꯔꯛꯄꯗꯒꯤ ꯂꯥꯛꯂꯤꯕ ꯇꯥꯡ 26 ꯐꯥꯎꯕ ꯂꯝꯗꯦꯡꯗ ꯂꯩꯕ ꯁꯣꯂꯤꯗ ꯋꯦꯁ ꯄ꯭ꯂꯥꯟꯠꯇ ꯐꯠꯇ ꯍꯥꯎꯗꯤꯁꯤꯡ ꯍꯨꯟꯗꯣꯛꯄ ꯂꯦꯞꯈꯤꯒꯅꯤ ꯍꯥꯏꯅ IMCꯒꯤ ꯄꯕ꯭ꯂꯤꯛ ꯍꯦꯜꯊ ꯑꯦꯟꯗ ꯁꯦꯅꯤꯇꯦꯁꯟꯒꯤ ꯆꯦꯌꯔꯄꯔꯁꯟ ꯍꯤꯖꯝ ꯅꯨꯇꯟ ꯆꯟꯗ꯭ꯔꯅ ꯐꯣꯡꯗꯣꯛꯈ꯭ꯔꯦ꯫ ꯋꯥꯐꯝꯁꯤꯡ ꯑꯁꯤ IMCꯒꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯐꯣꯡꯗꯣꯛꯈꯤꯕꯅꯤ꯫ ꯆꯦꯌꯔꯄꯔꯁꯟ ꯍꯤꯖꯝ ꯅꯨꯇꯟ ꯆꯟꯗ꯭ꯔꯅ ꯃꯈꯥ ꯇꯥꯔꯗꯨꯅ, ꯂꯝꯗꯦꯡꯗ ꯂꯩꯕ ꯏꯃꯥ ꯂꯥꯏꯈꯨꯔꯦꯝꯕꯤꯒꯤ ꯆꯍꯤꯒꯤ ꯑꯣꯏꯕ ꯍꯔꯥꯎꯕꯒꯤ ꯊꯧꯔꯝ ꯇꯧꯔꯤꯉꯩꯗ ꯐꯠꯇ ꯍꯥꯎꯗꯤꯁꯤꯡ ꯂꯪꯊꯣꯛꯄ ꯑꯁꯤ ꯌꯥꯝꯅ ꯐꯠꯇꯦ ꯍꯥꯏꯕ ꯋꯥꯐꯝ ꯂꯝꯗꯦꯡꯒꯤ ꯑꯍꯜ ꯂꯃꯟꯁꯤꯡꯅ ꯍꯥꯏꯕꯤꯔꯛꯄ ꯑꯃꯗꯤ ꯊꯝꯂꯛꯄꯗꯒꯤ ꯁꯣꯂꯤꯗ ꯋꯦꯁ ꯄ꯭ꯂꯥꯟꯠꯇ IMC ꯑꯃꯗꯤ NGO ꯀꯌꯥꯒꯤ ꯐꯠꯇ ꯍꯥꯎꯗꯤꯁꯤꯡ ꯊꯥꯗꯕ ꯂꯦꯞꯈꯤꯕꯅꯤ꯫ ꯂꯥꯛꯂꯤꯕ ꯇꯥꯡ 26 ꯐꯥꯎꯕ ꯂꯦꯞꯀꯗꯕ ꯑꯁꯤꯗ NGOꯁꯤꯡ ꯑꯃꯗꯤ ꯃꯤꯌꯥꯝꯅ ꯋꯥꯔꯧꯕꯤꯗꯅꯕ IMCꯒꯤ ꯃꯥꯏꯀꯩꯗꯒꯤ ꯈꯪꯍꯟꯖꯔꯤ꯫ ꯅꯥꯀꯜ ꯑꯃꯔꯣꯝꯗ, ꯍꯥꯏꯔꯤꯕ ꯃꯇꯝ ꯑꯁꯤꯒꯤ ꯃꯅꯨꯡꯗ ꯃꯤꯌꯥꯝꯅ ꯏꯁꯥ ꯏꯁꯥꯒꯤ ꯑꯣꯏꯕ ꯐꯠꯇ ꯍꯥꯎꯗꯤꯁꯤꯡ ꯃꯐꯝ ꯆꯥꯅ ꯈꯣꯝꯖꯤꯟꯗꯨꯅ ꯊꯝꯕꯤꯌꯨ ꯑꯃꯗꯤ ꯇꯨꯔꯦꯜꯗ ꯍꯨꯟꯗꯣꯛꯄꯤꯒꯅꯨ꯫ ꯍꯧꯖꯤꯛ ꯍꯧꯖꯤꯛꯀꯤ ꯑꯣꯏꯅ ꯏꯃꯥ ꯀꯩꯊꯦꯜꯒꯤ ꯑꯣꯏꯅ ꯃꯦꯌꯔꯒꯤ ꯃꯤꯠꯌꯦꯡ ꯃꯈꯥꯗ ꯀꯩꯊꯦꯜ ꯃꯅꯨꯡꯒꯤ ꯑꯣꯏꯅ ꯐꯠꯇ ꯍꯥꯎꯗꯤꯁꯤꯡ ꯑꯁꯤ ꯂꯝꯐꯦꯜꯗ ꯂꯩꯕ ꯀꯣꯝꯕꯤꯔꯩ ꯍꯥꯎꯁꯤꯡ ꯀꯝꯄ꯭ꯂꯦꯛꯁꯇ ꯍꯨꯟꯗꯣꯛꯄꯒꯤ ꯊꯕꯛ ꯇꯧꯒꯅꯤ꯫ ꯏꯝꯐꯥꯜ ꯁꯤꯇꯤꯕꯨ ꯇꯔꯨ ꯇꯅꯥꯟꯅ ꯊꯝꯅꯕ ꯃꯇꯝ ꯈꯔꯒꯤ ꯑꯣꯏꯅ ꯄꯥꯏꯈꯠꯄ ꯊꯧꯔꯥꯡ ꯑꯁꯤꯗ IMC ꯅꯠꯇꯕ ꯑꯇꯩ NGOꯁꯤꯡꯒꯤ ꯑꯣꯏꯅꯗꯤ ꯃꯐꯝ ꯑꯁꯤꯗ ꯊꯥꯗꯕꯒꯤ ꯑꯌꯥꯕ ꯂꯩꯔꯣꯏ꯫ ꯏꯃꯥ ꯀꯩꯊꯦꯜꯗ ꯄꯣꯠ ꯌꯣꯜꯂꯤꯕꯁꯤꯡꯅ ꯏꯁꯥ ꯏꯁꯥꯒꯤ ꯑꯣꯏꯅ ꯐꯠꯇ ꯍꯥꯎꯗꯤꯁꯤꯡ ꯆꯥꯏꯊꯣꯛꯇꯕꯤꯗ ꯃꯐꯝ ꯆꯥꯅ ꯊꯝꯕꯤꯌꯨ ꯑꯃꯗꯤ NGOꯁꯤꯡꯅꯁꯨ ꯂꯥꯛꯂꯤꯕ ꯇꯥꯡ 26 ꯐꯥꯎꯕꯗꯪ ꯉꯥꯏꯕꯤꯗꯨꯅ ꯑꯋꯥꯕ ꯈꯥꯡꯃꯤꯟꯅꯁꯤ꯫ ꯃꯁꯤꯗ ꯅꯠꯇꯅ IMCꯅ ꯀꯣꯟꯕ ꯃꯐꯝꯗ ꯂꯩꯔꯤꯕ ꯃꯤꯌꯥꯝꯅꯁꯨ ꯍꯥꯏꯔꯤꯕ ꯃꯇꯝ ꯑꯁꯤ ꯐꯥꯎꯕ ꯄꯨꯟꯅ ꯈꯥꯡꯃꯤꯟꯅꯁꯤ ꯍꯥꯏꯕ ꯋꯥꯐꯝ ꯐꯣꯡꯗꯣꯛꯈꯤ꯫ ꯏꯝꯐꯥꯜ ꯁꯤꯇꯤꯕꯨ ꯇꯔꯨ ꯇꯅꯥꯟꯅ ꯊꯝꯅꯕ ꯍꯣꯠꯅꯖꯔꯤꯕ, ꯑꯗꯨꯒ ꯇꯨꯔꯦꯜ ꯃꯔꯤꯟꯕꯨ ꯈꯣꯡꯅꯨꯡꯕꯨ ꯇꯔꯨ ꯇꯅꯥꯟꯅ ꯊꯝꯅꯕ ꯍꯣꯠꯅꯕꯁꯤꯗ ꯑꯩꯈꯣꯏ ꯏꯝꯐꯥꯜ ꯃ꯭ꯌꯨꯅꯤꯁꯤꯄꯥꯜ ꯀꯣꯔꯄꯣꯔꯦꯁꯟꯒꯤꯁꯨ ꯑꯆꯧꯕ ꯋꯥꯈꯜꯂꯣꯟ ꯑꯃꯒ ꯂꯣꯏꯅꯅ ꯑꯣꯅꯔꯦꯕꯜ ꯃꯦꯌꯔꯒꯤ ꯑꯦꯗꯚꯥꯏꯁ ꯃꯇꯨꯡ ꯏꯟꯅ ꯑꯩꯈꯣꯏꯁꯨ ꯃꯇꯦꯡ ꯄꯥꯡꯖꯅꯤ꯫ ꯕꯖꯥꯔ ꯃꯅꯨꯡꯗ ꯆꯥꯏꯕꯤꯗꯅꯕ ꯑꯃꯗꯤ ꯀꯩꯊꯦꯜ ꯐꯝꯕꯤꯔꯤꯕ ꯏꯃꯥ ꯏꯕꯦꯜꯁꯤꯡꯅꯁꯨ, ꯏꯆꯜ ꯏꯆꯦꯁꯤꯡꯅꯁꯨ ꯌꯥꯔꯤꯃꯈꯩꯗꯤ ꯐꯠꯇ ꯍꯥꯎꯗꯤꯁꯨ ꯃꯐꯝ ꯆꯥꯅ ꯄꯩꯁꯤꯟꯕꯤꯔꯦ ꯍꯥꯏꯔꯒ, ꯏꯝꯐꯥꯜ ꯃ꯭ꯌꯨꯅꯤꯁꯤꯄꯥꯜ ꯀꯣꯔꯄꯣꯔꯦꯁꯟ ꯒꯥꯔꯤ ꯂꯥꯛꯄꯗ ꯍꯥꯞꯄꯤꯔꯦ ꯍꯥꯏꯔꯒ, ꯏꯝꯐꯥꯜ ꯁꯤꯇꯤꯕꯨ ꯇꯔꯨ ꯇꯅꯥꯟꯅ ꯊꯝꯅꯕ ꯍꯣꯠꯅꯕꯗ ꯑꯩꯈꯣꯏ ꯃ꯭ꯌꯨꯅꯤꯁꯤꯄꯥꯜ ꯀꯣꯔꯄꯣꯔꯦꯁꯟꯕꯨ ꯑꯉꯝꯕ ꯃꯇꯦꯡ ꯄꯥꯡꯕꯤꯌꯨ꯫